ꯀꯅꯦꯛ ꯅ꯭ꯌꯨꯁ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ Manipur Hill Areas Acquisition of Chiefs Rights Act 1967ꯕꯨ state ꯑꯁꯤꯗ ꯆꯠꯅꯍꯟꯅꯅꯕ ꯑꯃꯗꯤ ꯑꯟꯀꯟꯁꯇꯤꯇ꯭ꯌꯨꯁꯅꯦꯜ ꯑꯣꯏꯕ ꯍꯦꯔꯤꯗꯤꯇꯔꯤ ꯆꯤꯐꯇꯦꯟꯁꯤꯞꯄꯨ ꯂꯧꯊꯣꯛꯅꯅꯕ ꯃꯩꯇꯩ ꯇ꯭ꯔꯥꯏꯕ ꯌꯨꯅꯤꯌꯟ, MMTUꯅ ꯅꯕꯦꯝꯕꯔ 8, 2025ꯇ ꯃꯅꯤꯄꯨꯔ ꯒꯚꯔꯟꯃꯦꯟꯠꯀꯤ ꯍꯣꯝ ꯗꯤꯄꯥꯔꯠꯃꯦꯟꯠꯗ ꯏꯔꯛꯈꯤꯕ ꯂꯦꯇꯔ ꯃꯦꯃꯣ ꯑꯗꯨꯒꯤ ꯃꯔꯝꯗ ꯊꯨꯅ ꯗꯔꯀꯥꯔ ꯑꯣꯏꯕ ꯑꯦꯛꯁꯟ ꯂꯧꯈꯠꯅꯅꯕ ꯃꯅꯤꯄꯨꯔ ꯒꯚꯔꯟꯃꯦꯟꯠꯀꯤ ꯑꯦꯗꯤꯁꯅꯦꯜ ꯍꯣꯝ ꯁꯦꯀ꯭ꯔꯦꯇꯔꯤ H Balkrishna ꯁꯤꯡꯅ ꯁꯥꯏꯟ ꯇꯧꯕ ꯃꯦꯃꯣꯔꯦꯟꯗꯝ ꯂꯦꯇꯔ ꯑꯃ ꯅꯕꯦꯝꯕꯔ 24ꯗ ꯒꯚꯔꯅꯔꯗ ꯊꯥꯈ꯭ꯔꯦ꯫ ꯃꯩꯇꯩ ꯇ꯭ꯔꯥꯏꯕ ꯌꯨꯅꯤꯌꯟꯅ ꯍꯦꯔꯤꯗꯤꯇꯔꯤ ꯆꯤꯐꯇꯦꯟꯁꯤꯞꯄꯨ ꯂꯣꯏꯁꯤꯟꯅꯅꯕꯒꯤ ꯗꯤꯃꯥꯟ ꯇꯧꯕ ꯃꯦꯃꯣꯔꯦꯟꯗꯝ ꯑꯁꯤꯒꯤ ꯃꯔꯝꯗ ꯅꯕꯦꯝꯕꯔ 24, 2025ꯇ ꯃꯅꯤꯄꯨꯔꯒꯤ ꯒꯚꯔꯅꯔꯗ ꯊꯥꯈꯤꯕ ꯑꯁꯤꯗ ꯀꯨꯀꯤ-ꯖꯣ ꯀꯥꯎꯟꯁꯤꯜꯅ ꯗꯤꯁꯦꯝꯕꯔ 1ꯗ ꯄ꯭ꯔꯦꯁ ꯔꯤꯂꯤꯖ ꯑꯃ ꯊꯥꯗꯣꯛꯇꯨꯅ ꯖꯦꯅꯦꯔꯦꯁꯟ ꯀꯌꯥꯗꯒꯤ ꯆꯠꯅꯔꯛꯂꯤꯕ ꯇ꯭ꯔꯦꯗꯤꯁꯅꯦꯜ ꯆꯤꯐꯇꯦꯟꯁꯤꯞ ꯑꯃꯗꯤ ꯂꯦꯟ ꯑꯣꯅꯔꯁꯤꯞ ꯁꯤꯁꯇꯦꯝꯕꯨ ꯂꯣꯏꯁꯤꯟꯅꯅꯕ ꯅꯧꯍꯧꯅ ꯊꯧꯔꯥꯡꯂꯛꯂꯤꯕ ꯑꯁꯤꯒꯤ ꯁ꯭ꯇ꯭ꯔꯣꯡ ꯀꯅꯦꯛꯁꯟ ꯎꯠꯂꯤ꯫ ꯀꯨꯀꯤ-ꯖꯣ ꯀꯥꯎꯟꯁꯤꯜꯅ ꯊꯥꯗꯣꯔꯛꯄ ꯁ꯭ꯇꯦꯠꯃꯦꯟꯠꯗ ꯃꯁꯤ ꯍꯥꯏꯔꯤ ꯃꯗꯨꯗꯤ Manipur Hill Areas Acquisition of Chiefs Right Act 1967ꯕꯨ ꯆꯠꯅꯍꯟꯅꯅꯕ ꯅꯧꯅ ꯍꯣꯠꯅꯔꯤꯕ ꯑꯁꯤꯒꯤ ꯀꯟꯅ ꯌꯥꯅꯤꯡꯗꯕ ꯐꯣꯡꯗꯣꯛꯂꯤ꯫ ꯑꯦꯛꯠ ꯑꯁꯤ ꯗꯤꯀꯦꯠ ꯀꯌꯥꯒꯤ ꯃꯃꯥꯡꯗꯒꯤ ꯄꯥꯁ ꯇꯧꯈꯤ, ꯑꯗꯨꯕꯨ ꯃꯁꯤ ꯆꯠꯅꯍꯟꯈꯤꯗꯦ, ꯃꯔꯝꯗꯤ ꯆꯤꯡꯒꯤ ꯃꯤꯁꯤꯡꯒꯤꯗꯃꯛ ꯀꯟꯁꯇꯤꯇ꯭ꯌꯨꯁꯅꯦꯜ ꯄ꯭ꯔꯣꯇꯦꯛꯁꯟꯒꯤ ꯃꯈꯥꯗ ꯇ꯭ꯔꯦꯗꯤꯁꯅꯦꯜ ꯆꯤꯐꯇꯦꯟꯁꯤꯞ ꯁꯤꯁꯇꯦꯝ ꯑꯃꯗꯤ ꯇ꯭ꯔꯥꯏꯕꯦꯜ ꯂꯦꯟ ꯑꯣꯅꯔꯁꯤꯞ ꯁꯦꯐꯒꯥꯔꯗꯄꯨ ꯑꯊꯤꯡꯕ ꯄꯤ꯫ ꯑꯦꯛꯠ ꯑꯁꯤꯕꯨ ꯆꯠꯅꯍꯟꯅꯅꯕ ꯂꯧꯈꯠꯂꯛꯄ ꯈꯣꯡꯊꯥꯡ ꯈꯨꯗꯤꯡꯃꯛ ꯀꯨꯀꯤ-ꯖꯣ ꯀꯝꯃꯨꯅꯤꯇꯤꯒꯤ ꯍꯦꯔꯤꯇꯦꯖ, ꯑꯣꯇꯣꯅꯣꯃꯤ ꯑꯃꯗꯤ ꯑꯥꯏꯗꯦꯟꯇꯤꯇꯤꯕꯨ ꯗꯥꯏꯔꯦꯛ ꯊ꯭ꯔꯦꯠ ꯇꯧꯕꯅꯤ꯫ ꯅꯕꯦꯝꯕꯔ 24, 2025ꯇ ꯃꯩꯇꯩ ꯇ꯭ꯔꯥꯏꯕ ꯌꯨꯅꯤꯌꯟꯅ ꯇ꯭ꯔꯥꯏꯕꯦꯜ ꯆꯤꯐꯇꯦꯟꯁꯤꯞꯄꯨ ꯂꯣꯏꯁꯤꯟꯅꯅꯕ ꯇꯧꯔꯛꯄ ꯗꯤꯃꯥꯟꯒꯤ ꯃꯦꯃꯣꯔꯦꯟꯗꯝ ꯑꯃ ꯃꯅꯤꯄꯨꯔꯒꯤ ꯍꯣꯝ ꯗꯤꯄꯥꯔꯠꯃꯦꯟꯠꯅ ꯃꯔꯤ ꯂꯩꯅꯕ ꯑꯣꯐꯤꯁꯤꯌꯦꯜꯁꯤꯡꯗ ꯈꯨꯗꯛꯇ ꯑꯦꯛꯁꯟ ꯂꯧꯈꯠꯅꯅꯕ ꯊꯥꯈꯤ꯫ ꯃꯁꯤ ꯅꯣꯟ ꯇ꯭ꯔꯥꯏꯕꯦꯜ ꯑꯣꯔꯒꯅꯥꯏꯖꯦꯁꯟ ꯑꯃꯅ ꯇ꯭ꯔꯥꯏꯕꯦꯜ ꯂꯦꯟ ꯒꯚꯔꯅꯦꯟꯁꯇ ꯐꯟꯗꯥꯃꯦꯟꯇꯦꯜ ꯆꯦꯟꯖꯦꯁꯀꯤ ꯄ꯭ꯔꯄꯣꯖ ꯇꯧꯕꯅꯤ꯫ ꯃꯁꯤ ꯇ꯭ꯔꯥꯏꯕꯦꯜ ꯔꯥꯏꯠꯁꯄꯨ ꯆꯥꯎꯅ ꯗꯤꯁꯔꯤꯒꯥꯔꯗ ꯎꯠꯄꯅꯤ ꯍꯥꯏꯔꯤ꯫ ꯀꯨꯀꯤ-ꯖꯣ ꯀꯥꯎꯟꯁꯤꯜꯅ ꯍꯥꯏꯔꯤ, ꯍꯧꯖꯤꯛ ꯃꯅꯤꯄꯨꯔꯗ ꯀꯣꯟꯐ꯭ꯂꯤꯛꯀꯤ ꯃꯔꯝꯗꯒꯤ ꯗꯤꯁꯄ꯭ꯂꯦꯁꯃꯦꯟꯠꯀꯤ ꯁꯤꯆꯨꯋꯦꯁꯟ ꯃꯥꯌꯣꯛꯅꯔꯤꯕ ꯆꯩꯔꯛ ꯑꯁꯤꯗ ꯑꯁꯤꯒꯨꯝꯕ ꯇꯪꯗꯨ ꯂꯩꯇꯥꯗꯕ ꯍꯦꯟꯒꯠꯍꯟꯅꯅꯕ ꯏꯁꯨ ꯄꯨꯊꯣꯔꯛꯄ ꯑꯁꯤ ꯀꯨꯀꯤ-ꯖꯣꯁꯤꯡꯒꯤ ꯃꯥꯌꯣꯛꯇ ꯈꯪꯅ ꯈꯪꯅ ꯂꯧꯈꯠꯂꯛꯄ ꯈꯣꯡꯊꯥꯡꯅꯤ ꯑꯃꯗꯤ ꯃꯁꯤꯅ ꯇꯨꯡꯗ ꯑꯃꯨꯛ ꯍꯦꯟꯅ ꯇꯦꯟꯁꯟ ꯍꯦꯟꯒꯠꯍꯟꯕꯒꯤ ꯔꯤꯁꯛ ꯂꯩꯍꯜꯂꯤ꯫ ꯑꯩꯈꯣꯏ ꯃꯅꯤꯄꯨꯔꯒꯤ ꯑꯣꯅꯔꯦꯕꯜ ꯒꯚꯔꯅꯔꯗ ꯏꯁꯨ ꯑꯁꯤꯗ ꯈꯨꯗꯛꯇ ꯏꯟꯇꯔꯚꯦꯟ ꯇꯧꯅꯅꯕ ꯑꯃꯗꯤ ꯍꯧꯖꯤꯛ ꯑꯣꯏꯔꯤꯕ ꯁ꯭ꯇꯦꯠ ꯑꯁꯤꯒꯤ ꯐꯤꯕꯝ ꯑꯁꯤꯗ ꯏꯁꯨ ꯑꯁꯤꯕꯨ ꯃꯥꯡꯗ ꯄꯨꯈꯠꯇꯅꯕ ꯔꯤꯀ꯭ꯋꯦꯁ ꯇꯧꯔꯤ꯫ ꯀꯨꯀꯤ-ꯖꯣ ꯀꯥꯎꯟꯁꯤꯜꯅ ꯍꯥꯏꯔꯤ, ꯑꯩꯈꯣꯏ 27 ꯅꯕꯦꯝꯕꯔ 2025ꯗ ꯅꯣꯔꯊ ꯏꯁꯇꯔꯟ ꯀꯥꯎꯟꯁꯤꯜꯅ ꯇꯧꯈꯤꯕ ꯑꯦꯅꯥꯎꯟꯁꯃꯦꯟꯠ ꯑꯗꯨꯗꯒꯤꯁꯨ ꯅꯨꯡꯅꯥꯡꯕ ꯐꯥꯎꯔꯤ, ꯃꯗꯨꯗꯤ ꯏꯝꯐꯥꯜꯒꯤ ꯄꯦꯂꯦꯁ ꯀꯝꯄꯥꯎꯟꯗ ꯍꯤꯜ ꯆꯤꯐꯁꯤꯡꯒꯤ ꯒꯦꯁ ꯍꯥꯎꯁ ꯁꯥꯅꯅꯕꯒꯤꯗꯃꯛ 2.13 ꯀ꯭ꯔꯣꯔ ꯁꯦꯡꯁꯟ ꯇꯧꯈꯤ꯫ ꯃꯁꯤ ꯑꯗꯨꯒꯨꯝꯕ ꯃꯐꯝ ꯑꯃꯅꯤ ꯃꯗꯨꯗꯤ ꯃꯁꯤꯗ ꯉꯁꯤꯁꯨ ꯀꯨꯀꯤ-ꯖꯣ ꯆꯤꯐꯁꯤꯡ ꯑꯃꯗꯤ ꯁꯤꯇꯤꯖꯟꯁꯤꯡ ꯁꯦꯐ ꯑꯣꯏꯅ ꯆꯪꯕ ꯌꯥꯗ꯭ꯔꯤ꯫ ꯑꯁꯤꯒꯨꯝꯕ ꯗꯤꯁꯤꯖꯟ ꯑꯁꯤ ꯒ꯭ꯔꯥꯎꯟ ꯔꯤꯌꯦꯂꯤꯇꯤꯗꯒꯤ ꯂꯥꯞꯄ ꯎꯔꯤ ꯑꯃꯗꯤ ꯀꯣꯟꯐ꯭ꯂꯤꯛꯅ ꯁꯣꯛꯍꯜꯂꯕ ꯇ꯭ꯔꯥꯏꯕꯦꯜ ꯀꯝꯃꯨꯅꯤꯇꯤꯒꯤ ꯑꯔꯖꯦꯟꯠ ꯅꯤꯗꯁꯄꯨ ꯄ꯭ꯔꯥꯏꯌꯣꯔꯤꯇꯤ ꯄꯤꯗ꯭ꯔꯤ꯫ ꯃꯐꯝ ꯑꯁꯤꯗ ꯁꯥꯟꯇꯤ ꯑꯃꯗꯤ ꯂꯥꯏꯅ ꯆꯠꯊꯣꯛ ꯆꯠꯁꯤꯟ ꯇꯧꯕ ꯌꯥꯗ꯭ꯔꯤꯕ ꯐꯥꯎꯕ ꯄ꯭ꯔꯣꯖꯦꯛ ꯑꯁꯤꯕꯨ ꯂꯦꯞꯈꯤꯅꯕ ꯀꯨꯀꯤ-ꯖꯣ ꯀꯥꯎꯟꯁꯤꯜꯅ ꯅꯣꯔꯊ ꯏꯁꯇꯔꯟ ꯀꯥꯎꯟꯁꯤꯜꯗ ꯔꯤꯀ꯭ꯋꯦꯁ ꯇꯧꯔꯤ꯫ ꯗꯤꯕꯂꯞꯃꯦꯟꯠꯁꯤꯡ ꯑꯁꯤ ꯃꯅꯤꯄꯨꯔꯗ ꯀꯨꯀꯤ-ꯖꯣ ꯃꯤꯁꯤꯡꯅ ꯈꯥꯡꯂꯤꯕ ꯃꯇꯥꯏꯗ ꯏꯟꯊꯣꯛꯄꯒꯤ ꯑꯃꯗꯤ ꯏꯟꯁꯦꯀ꯭ꯌꯨꯔꯤꯇꯤ ꯐꯦꯁ ꯇꯧꯔꯤꯕ ꯑꯁꯤꯕꯨ ꯎꯠꯂꯤ꯫ ꯑꯩꯈꯣꯏ ꯂꯝ, ꯏꯟꯁꯇꯤꯇ꯭ꯌꯨꯁꯟꯁꯤꯡ ꯑꯃꯗꯤ ꯔꯥꯏꯠꯁꯀꯤ ꯄ꯭ꯔꯣꯇꯦꯛꯇ ꯅꯦꯒꯣꯁꯤꯌꯦꯠ ꯇꯧꯕ ꯌꯥꯔꯣꯏ꯫ ꯄꯔꯃꯅꯦꯟꯠ ꯄꯤꯁ ꯑꯃꯗꯤ ꯁ꯭ꯇꯦꯕꯤꯂꯤꯇꯤꯒꯤꯗꯃꯛ ꯀꯨꯀꯤ-ꯖꯣ ꯃꯤꯌꯥꯝꯒꯤ ꯁꯦꯐꯇꯤ, ꯗꯤꯒꯅꯤꯇꯤ ꯑꯃꯗꯤ ꯁꯦꯜꯐ ꯒꯚꯔꯅꯦꯟꯁꯄꯨ ꯒꯦꯔꯦꯟꯇꯤ ꯄꯤꯕ ꯑꯗꯨꯒꯨꯝꯕ ꯄꯣꯂꯤꯇꯤꯀꯦꯜ ꯑꯦꯔꯦꯟꯖꯃꯦꯟꯠ ꯑꯃꯒꯤ ꯗꯔꯀꯥꯔ ꯑꯣꯏꯔꯤ꯫ ꯃꯔꯝ ꯑꯁꯤꯅ ꯚꯥꯔꯠ ꯁꯔꯀꯥꯔ ꯄꯣꯂꯤꯇꯤꯀꯦꯜ ꯇꯣꯛꯁꯤꯡ ꯌꯥꯡꯅ, ꯐꯦꯌꯔ ꯑꯦꯟ ꯖꯁ ꯑꯣꯏꯅ ꯄꯔꯃꯅꯦꯟꯠ ꯁꯣꯂꯨꯁꯟ ꯄꯨꯔꯛꯄꯗ ꯊꯤꯟꯊꯗꯅꯕ ꯀꯨꯀꯤ-ꯖꯣꯁꯤꯡꯅ ꯔꯤꯀ꯭ꯋꯦꯁ ꯇꯧꯔꯤ꯫ ꯑꯁꯨꯝꯅ ꯀꯨꯀꯤ-ꯖꯣꯁꯤꯡꯅ ꯖꯦꯅꯦꯔꯦꯁꯟ ꯀꯌꯥꯗꯒꯤ ꯑꯟꯀꯟꯁꯇꯤꯇ꯭ꯌꯨꯁꯅꯦꯜ ꯑꯣꯏꯕ ꯍꯦꯔꯤꯗꯤꯇꯔꯤ ꯆꯤꯐꯇꯦꯟꯁꯤꯞꯄꯨ ꯆꯠꯅꯗꯨꯅ ꯑꯔꯥꯟꯕ ꯃꯑꯣꯡꯗ ꯂꯝꯒꯤ ꯃꯄꯨ ꯁꯥꯗꯨꯅ ꯂꯥꯛꯂꯤ꯫ ꯑꯗꯨꯒ ꯃꯁꯤꯕꯨ ꯃꯈꯣꯏꯅ ꯍꯦꯔꯤꯇꯦꯖ, ꯑꯣꯇꯣꯅꯣꯃꯤ ꯑꯃꯗꯤ ꯑꯥꯏꯗꯦꯟꯇꯤꯇꯤꯒꯤ ꯃꯤꯡ ꯄꯤꯗꯨꯅ ꯄ꯭ꯔꯣꯇꯦꯛ ꯇꯧꯅꯅꯕ ꯍꯣꯠꯅꯔꯤ꯫ ꯑꯁꯤꯒꯨꯝꯕ ꯑꯟꯀꯟꯁꯇꯤꯇ꯭ꯌꯨꯁꯅꯦꯜ ꯑꯣꯏꯕ ꯑꯔꯥꯟꯕ ꯆꯠꯅ ꯄꯊꯥꯞ ꯑꯁꯤ ꯅꯣꯔꯊ ꯏꯁꯀꯤ ꯑꯇꯣꯞꯄ ꯁ꯭ꯇꯦꯠꯁꯤꯡ, ꯈꯨꯗꯝ ꯑꯣꯏꯅ ꯃꯤꯖꯣꯔꯥꯝ ꯑꯃꯗꯤ ꯇ꯭ꯔꯤꯄꯨꯔꯥꯗ ꯃꯨꯊꯠꯈ꯭ꯔꯦ꯫ ꯑꯗꯨꯕꯨ ꯃꯅꯤꯄꯨꯔꯗꯗꯤ ꯃꯃꯥꯡꯒꯤ ꯂꯩꯉꯥꯛꯁꯤꯡ ꯑꯃꯗꯤ ꯂꯤꯗꯔ ꯈꯔꯅ ꯀꯥꯟꯅꯕ ꯌꯦꯡꯗꯨꯅ ꯍꯦꯔꯤꯗꯤꯇꯔꯤ ꯆꯤꯐꯇꯦꯟꯁꯤꯞꯀꯤ ꯃꯍꯨꯠꯇ ꯄꯥꯁ ꯇꯧꯈꯤꯕ ꯑꯦꯛ, Manipur Hill Areas Acquisition of Chiefs' Rights Act 1967ꯕꯨ ꯆꯠꯅꯍꯟꯗꯅ ꯂꯩꯔꯛꯂꯤ꯫ ꯍꯦꯔꯤꯗꯤꯇꯔꯤ ꯆꯤꯐꯇꯦꯟꯁꯤꯞꯇ ꯅꯠꯇꯦ, ꯀꯨꯀꯤ-ꯖꯣꯁꯤꯡꯒꯤ ꯅꯥꯛꯇ ꯂꯩꯔꯤꯕ ꯑꯔꯥꯟꯕ ꯑꯟꯀꯟꯁꯇꯤꯇ꯭ꯌꯨꯁꯅꯦꯜ ꯑꯣꯏꯕ ꯆꯠꯅ ꯄꯊꯥꯞ ꯀꯌꯥ ꯃꯇꯝꯒꯤ ꯃꯇꯨꯡ ꯏꯟꯅ ꯃꯊꯪ ꯃꯊꯪ ꯂꯧꯊꯣꯛꯂꯛꯈꯤꯒꯅꯤ꯫ ꯚꯤꯗꯤꯑꯣ ꯑꯁꯤꯗ ꯉꯁꯤꯒꯤꯗꯤ ꯃꯇꯥꯡ ꯑꯁ꯭ꯋꯥꯏ ꯐꯥꯎꯕꯗꯪ ꯊꯥꯒꯠꯆꯔꯤ꯫